ꯉꯁꯤ ꯄꯨꯖꯔꯛꯂꯤꯕ ꯋꯥꯔꯤ ꯑꯁꯤꯒꯤ ꯃꯃꯤꯡꯗꯤ ꯂꯝꯕꯤꯒꯤ ꯆꯤꯗꯥꯏꯗ꯫ ꯋꯥꯔꯤ ꯑꯁꯤꯕꯨ ꯊꯥꯕꯤꯔꯛꯄ ꯃꯥꯂꯦꯝꯌꯥꯏ꯫ ꯈꯠꯅ ꯆꯩꯅ ꯌꯥꯎꯗꯅ ꯌꯥꯝꯅ ꯏꯪꯅ ꯄꯥꯟꯖꯕ ꯃꯍꯧꯁꯥ ꯂꯥꯏꯔꯦꯝꯕꯤ ꯃꯍꯥꯛꯀꯤ ꯁꯥꯟꯅꯐꯝ ꯑꯣꯏꯔꯕ ꯃꯍꯧꯁꯥꯒꯤ ꯅꯤꯡꯊꯤꯖꯕꯅ ꯆꯣꯟꯅ ꯂꯩꯔꯕ ꯆꯤꯡꯌꯥꯒꯤ ꯈꯨꯡꯒꯪꯅꯤ꯫ ꯆꯤꯡꯅꯨꯡ ꯍꯔꯤꯒꯤ ꯈꯣꯟꯖꯦꯜꯅ ꯑꯇꯤꯌꯥ ꯌꯧꯅ ꯈꯣꯡꯊꯥꯡ ꯌꯩꯔꯔꯤ꯫ ꯆꯤꯡ ꯄꯥꯠ ꯇꯨꯔꯦꯜ ꯌꯦꯡꯈꯤ, ꯌꯦꯡꯈꯤꯕꯗ ꯃꯤꯐꯝ ꯍꯣꯡꯕ ꯉꯝꯗꯕ ꯃꯥꯏꯀꯩ ꯃꯤꯠꯌꯦꯡ ꯆꯤꯡꯁꯤꯜꯂꯤ꯫ ꯆꯤꯛꯂꯕ ꯈꯨꯜ ꯑꯗꯨꯗ ꯈꯨꯟꯗꯥꯖꯔꯤ ꯂꯥꯏꯔꯈ꯭ꯔꯕ ꯃꯇꯩ ꯃꯅꯥꯎ ꯃꯆꯥ ꯑꯅꯤ ꯈꯛꯇꯪꯒ ꯇꯔꯛ ꯇꯔꯛ꯫ ꯑꯉꯟꯕ ꯑꯌꯨꯛꯅꯤ ꯅꯤꯡꯊꯦꯝ ꯃꯆꯥ ꯃꯉꯥꯜꯕꯨ ꯃꯜꯂꯕ ꯁꯥꯏꯀꯜ ꯑꯗꯨꯗ ꯍꯥꯞꯂꯒ ꯁ꯭ꯀꯨꯜꯗ ꯊꯤꯜꯂꯨꯕꯗꯩ ꯍꯜꯂꯛꯄꯗ ꯉꯥꯏꯔꯤ꯫ ꯃꯆꯥꯅꯨꯄꯥ ꯑꯇꯣꯝꯕ ꯅꯅꯥꯎ ꯆꯦꯟꯁꯤꯜꯂꯛꯂꯒ ꯃꯄꯥꯗ ꯍꯪꯂꯤ, "ꯕꯕꯥ, ꯑꯩꯒꯤ ꯑꯆꯥꯄꯣꯠ!" ꯃꯆꯥꯒꯤ ꯅꯨꯡꯗꯥꯡ ꯆꯥꯍꯧꯗ꯭ꯔꯕ ꯑꯆꯥꯄꯣꯠ ꯄꯤ ꯅꯤꯡꯊꯦꯝꯅ ꯃꯆꯥꯒꯤ ꯇꯅꯧꯔꯕ ꯃꯥꯏꯊꯣꯡ ꯌꯦꯡꯂꯒ ꯑꯋꯥꯕ ꯀꯣꯛꯊꯣꯛꯆꯩ ꯅꯤꯡꯊꯦꯝ꯫ ꯅꯅꯥꯎ ꯁꯥꯟꯅꯕ ꯆꯠꯈ꯭ꯔꯤ꯫ ꯃꯄꯥ ꯅꯤꯡꯊꯦꯝ ꯉꯥꯏꯍꯥꯛ ꯎꯪꯗꯨꯅ ꯂꯩꯍꯧꯏ꯫ ꯅꯤꯡꯊꯦꯝꯒꯤ ꯅꯨꯄꯤ ꯊꯣꯏꯕꯤ ꯊꯣꯛꯂꯛꯄꯗ ꯃꯄꯨꯔꯣꯏꯕꯅ ꯎꯪꯗꯨꯅ ꯂꯩꯔꯝꯕꯗꯨ ꯎꯕꯗ ꯍꯪꯂꯛꯏ, "ꯀꯩꯗꯧꯔꯦ ꯃꯣꯏ ꯕꯕꯥ? ꯍꯛꯆꯥꯡ ꯉꯝꯕꯤꯗ꯭ꯔꯕ꯭ꯔꯥ?" ꯅꯤꯡꯊꯦꯝ ꯒ꯭ꯌꯥꯟ ꯈꯪꯇꯥ ꯇꯥꯔꯛꯏ, ꯈꯨꯝꯂꯛꯏ, "ꯀꯩꯁꯨ ꯇꯧꯗꯦꯗ, ꯑꯩ ꯊꯕꯛ ꯆꯠꯂꯨꯈꯤꯒꯦ" ꯍꯥꯏꯔꯝꯂꯒ ꯐꯝꯂꯝꯕꯗꯒꯤ ꯐꯨꯛ ꯍꯧꯒꯠꯂꯛꯏ꯫ ꯊꯣꯏꯕꯤꯅ, "ꯃꯣꯏꯕꯥ!" ꯅꯤꯡꯊꯦꯝ ꯆꯞ ꯂꯦꯞꯄꯤ, ꯊꯣꯏꯕꯤꯗ ꯌꯦꯡꯂꯒ, "ꯀꯩꯗꯧꯔꯦ?" "ꯉꯁꯤ ꯑꯌꯨꯛꯀꯤ ꯆꯦꯡ ꯂꯩꯇ꯭ꯔꯦ, ꯀꯝꯗꯧꯁꯤꯒꯦ?" ꯅꯤꯡꯊꯦꯝ ꯑꯃꯨꯛ ꯎꯪꯉꯤ, ꯑꯗꯨꯒ ꯍꯥꯏꯔꯛꯏ, "ꯑꯩ ꯊꯕꯛ ꯃꯐꯝꯗ ꯑꯝꯇ ꯆꯠꯂꯨꯈꯤꯒꯦ, ꯊꯣꯛꯂꯕ ꯑꯃ ꯂꯥꯛꯂꯁꯅꯤ꯫ ꯌꯨꯝꯕꯨꯅ ꯉꯁꯤꯁꯤ ꯈꯨꯠꯁꯨꯃꯜ ꯈꯔꯗꯤ ꯄꯤꯒꯅꯤ ꯍꯥꯏꯕꯅꯤ, ꯑꯩ ꯑꯃꯨꯛꯇ ꯌꯧꯔꯨꯈꯤꯒꯦ꯫" ꯑꯁꯤ ꯍꯥꯏꯔꯝꯂꯒ ꯆꯠꯈꯤ ꯅꯤꯡꯊꯦꯝ꯫ ꯄꯨꯡꯈꯥꯏ ꯑꯃꯔꯣꯝ ꯂꯩꯔꯒ ꯃꯉꯥꯜꯁꯨ ꯁ꯭ꯀꯨꯜꯗꯒꯤ ꯍꯜꯂꯛꯂꯦ꯫ ꯃꯃꯥꯅ ꯁ꯭ꯀꯨꯜ ꯉꯟꯅ ꯍꯜꯂꯛꯄꯒꯤ ꯃꯔꯝ ꯍꯪꯕꯗ, ꯕꯟ ꯇꯧꯕꯗꯒꯤ ꯑꯣꯖꯥ ꯌꯥꯝꯅ ꯂꯥꯛꯇ꯭ꯔꯤ, ꯑꯗꯨꯒꯤꯅꯤ" ꯈꯨꯝꯂꯛꯏ꯫ ꯊꯣꯏꯕꯤꯅ ꯈꯟꯖꯩ, "ꯕꯟꯁꯤꯅ ꯑꯉꯥꯡ ꯃꯍꯩ ꯇꯝꯕꯗ ꯀꯌꯥꯗ ꯑꯌꯦꯠꯄ ꯄꯤꯔꯤꯕꯅꯣ? ꯁꯨꯕ ꯅꯣꯝꯕꯗꯁꯨ ꯑꯌꯦꯠꯄ ꯄꯤꯕ ꯀꯔꯤꯒꯤꯅꯣ? ꯃꯈꯣꯏꯒꯤ ꯑꯄꯥꯝꯕ ꯑꯃ ꯐꯪꯅꯕ ꯍꯣꯠꯅꯕꯗ ꯕꯟ ꯍꯦꯛꯇ ꯇꯧꯕꯁꯤꯕꯣ?" ꯃꯆꯥꯕꯨ ꯌꯦꯡꯂꯒ ꯍꯥꯏꯔꯛꯏ, "ꯐꯔꯦ, ꯐꯔꯦ, ꯍꯜꯂꯛꯂꯕꯅꯤꯅ ꯅꯐꯤ ꯅꯔꯣꯜ ꯍꯣꯡꯗꯣꯛꯂꯣ꯫ ꯑꯗꯨꯒ ꯅꯅꯥꯎꯁꯦ ꯉꯥꯏꯍꯥꯛꯇꯪ ꯁꯥꯟꯅꯃꯤꯟꯅꯧ꯫" ꯃꯉꯥꯜꯁꯨ, "ꯍꯣꯏ, ꯏꯃꯥ" ꯍꯥꯏꯔꯒ ꯏꯃꯨꯡꯗ ꯆꯪꯈꯤ꯫ ꯑꯁꯨꯝꯅ ꯄꯨꯡꯈꯥꯏ ꯑꯃꯔꯣꯝ ꯍꯧꯈꯤ꯫ ꯄꯨꯡꯈꯥꯏ ꯑꯃꯒꯤ ꯃꯇꯨꯡꯗ ꯅꯤꯡꯊꯦꯝꯅ ꯊꯣꯡꯒꯥꯜꯗꯒꯤ ꯊꯣꯏꯕꯤꯕꯨ ꯆꯦꯡ ꯂꯧꯁꯤꯟꯅꯕ ꯀꯧꯔꯛꯏ꯫ ꯑꯁꯨꯝꯅ ꯉꯥꯏꯕꯤꯌꯨ ꯌꯥꯗ꯭ꯔꯕ ꯃꯇꯝꯒꯤ ꯏꯆꯦꯜꯗ ꯇꯥꯎꯊꯈꯤ꯫ ꯅꯥꯀꯦꯟ ꯊꯥ, ꯌꯦꯅꯤꯡ ꯊꯥ, ꯅꯤꯡꯊꯝ ꯊꯥ, ꯑꯣꯂꯥꯡ ꯊꯥ ꯀꯌꯥ ꯀꯌꯥ꯫ ꯅꯤꯡꯊꯦꯝꯒꯤ ꯏꯃꯨꯡꯒꯤ ꯐꯤꯕꯝꯁꯨ ꯐꯒꯠꯂꯛꯄ ꯂꯩꯇꯦ꯫ ꯅꯣꯡꯃ ꯅꯨꯃꯤꯗꯥꯡ ꯑꯃ ꯅꯤꯡꯊꯦꯝ ꯌꯨ ꯉꯥꯎꯔꯒ ꯃꯌꯨꯝꯗ ꯍꯜꯂꯛꯈꯤ꯫ ꯑꯗꯨꯕꯨ ꯌꯨ ꯉꯥꯎꯖꯔꯕꯁꯨ ꯃꯍꯥꯛ ꯂꯥꯎ ꯈꯣꯡꯕ ꯑꯃꯠꯇ ꯇꯧꯗꯅ ꯌꯥꯝꯅ ꯆꯤꯛꯅ ꯃꯊꯟꯇ ꯍꯜꯂꯛꯈꯤ꯫ ꯃꯌꯨꯝ ꯌꯧꯔꯛꯂꯒꯁꯨ ꯃꯆꯥ ꯂꯥꯏꯔꯤꯛ ꯄꯥꯔꯝꯒꯅꯤ ꯈꯟ ꯈꯣꯟꯖꯦꯜ ꯐꯥꯎꯕ ꯀꯟꯅ ꯇꯥꯍꯜꯂꯛꯈꯤꯗꯦ꯫ ꯊꯣꯡ ꯇꯞꯅ ꯊꯤꯟꯗꯨꯅ ꯃꯥꯒꯤ ꯅꯨꯄꯤꯕꯨ ꯀꯧꯊꯣꯛꯏ꯫ ꯃꯥꯒꯤ ꯅꯨꯄꯤ ꯊꯣꯏꯕꯤ ꯊꯣꯡ ꯍꯥꯡꯉꯤ꯫ ꯈꯪꯍꯧꯗꯅ ꯀꯜꯂꯕ ꯅꯝꯊꯤꯔꯕ ꯌꯨꯅꯝ ꯅꯝꯂꯛꯏ꯫ ꯍꯥꯏꯔꯛꯏ ꯇꯞꯅ ꯃꯄꯨꯔꯣꯏꯕꯗ, "ꯀꯩꯅꯣ ꯇꯧꯕꯤꯔꯛꯂꯤꯕꯁꯤꯕꯣ? ꯅꯣꯡꯃꯇ ꯌꯨ ꯊꯛꯇꯕ ꯃꯣꯏꯕꯥꯅ ꯉꯁꯤ ꯇꯧꯕꯤꯔꯛꯂꯤꯕꯁꯤꯕꯣ? ꯁꯦ, ꯆꯪꯕꯤꯔꯛꯑꯣ꯫" ꯅꯤꯡꯊꯦꯝ ꯆꯪꯂꯛꯏ꯫ ꯃꯥꯒꯤ ꯐꯃꯨꯡꯗ ꯐꯝꯃꯤ, ꯋꯥ ꯉꯥꯡꯗꯦ꯫ ꯊꯣꯏꯕꯤꯅ ꯃꯥꯒꯤ ꯅꯨꯄꯥꯒꯤ ꯃꯅꯥꯛꯇ ꯐꯝꯂꯒ, "ꯃꯣꯏꯕꯥ, ꯀꯔꯤꯒꯤꯅꯣ ꯃꯣꯏꯕꯥꯅ ꯉꯁꯤ ꯌꯨ ꯊꯛꯂꯛꯂꯤꯕ ꯑꯁꯤꯕꯣ? ꯏꯆꯥꯁꯤꯡꯅ ꯎꯔꯒ ꯅꯨꯡꯉꯥꯏꯈꯤꯒꯗ꯭ꯔꯣ?" ꯅꯤꯡꯊꯦꯝꯅ ꯊꯣꯏꯕꯤꯗ ꯌꯦꯡꯂꯒ ꯃꯊꯃꯣꯏ ꯀꯥꯏꯅ ꯇꯞꯅ ꯈꯨꯝꯂꯛꯏ, "ꯑꯩ ꯈꯪꯏ ꯃꯃꯥ, ꯏꯆꯥꯁꯤꯡꯅ ꯎꯔꯒ ꯅꯨꯡꯉꯥꯏꯔꯣꯏ ꯍꯥꯏꯕꯁꯨ꯫ ꯑꯗꯨꯕꯨ ꯃꯁꯤꯁꯨ ꯑꯩꯅ ꯊꯛꯅꯤꯡꯗꯨꯅ ꯊꯛꯄꯗꯤ ꯅꯠꯇꯦꯀꯣ꯫ ꯄꯨꯟꯁꯤꯁꯤꯗ ꯅꯤꯁꯥꯒ ꯃꯔꯨꯞ ꯑꯣꯏꯔꯣꯏ ꯍꯥꯏꯈꯤꯕ ꯃꯤꯁꯛꯅꯤꯅꯦ ꯑꯩꯁꯦ ꯃꯃꯥ꯫ ꯑꯗꯨꯕꯨ ꯑꯩ ꯀꯣꯛꯁꯦ ꯄꯨꯕ ꯉꯝꯗꯦꯅꯦ ꯃꯃꯥ꯫ ꯄꯣꯛꯄꯗꯒꯤ ꯅꯨꯡꯉꯥꯏꯕ ꯃꯁꯛ ꯈꯪꯂꯛꯇ꯭ꯔꯕ ꯑꯩꯅ ꯅꯪꯕꯨꯁꯨ ꯋꯥꯍꯜꯂꯦ꯫ ꯑꯗꯨꯅ ꯑꯋꯥꯕ ꯃꯔꯛꯁꯤꯗ ꯉꯁꯤꯗꯤ ꯉꯥꯏꯍꯥꯛ ꯅꯨꯡꯉꯥꯏꯊꯣꯛꯄꯅꯤ꯫" ꯊꯣꯏꯕꯤ ꯋꯥ ꯑꯃꯠꯇ ꯉꯥꯡꯗꯦ꯫ ꯇꯨꯃꯤꯟꯅ ꯎꯄꯥꯏ ꯂꯩꯇ꯭ꯔꯕ ꯃꯤꯠꯌꯦꯡ ꯑꯃ ꯃꯥꯒꯤ ꯅꯨꯄꯥꯗ ꯌꯦꯡꯂꯤ꯫ ꯅꯤꯡꯊꯦꯝꯅ ꯊꯣꯏꯕꯤꯕꯨ ꯌꯦꯡꯂꯒ ꯃꯈꯥ ꯇꯥꯔꯛꯏ, "ꯃꯃꯥ, ꯅꯪ ꯑꯩꯕꯨ ꯋꯥꯔꯧꯕ꯭ꯔꯥ? ꯑꯩꯅ ꯅꯪꯕꯨꯁꯨ ꯌꯥꯝꯅ ꯋꯥꯍꯜꯂꯦꯀꯣ꯫" ꯊꯣꯏꯕꯤꯅ ꯃꯤꯠꯂꯨ ꯏꯔꯥ ꯆꯦꯟꯅ ꯍꯥꯏꯔꯛꯏ, "ꯑꯩ ꯋꯥꯗꯦ ꯃꯈꯣꯏ ꯕꯕꯥ, ꯑꯗꯨꯝꯅ ꯍꯥꯏꯕꯤꯒꯅꯨ꯫ ꯋꯥꯔꯕꯁꯨ ꯏꯆꯥꯁꯤꯡꯒꯤꯗꯃꯛꯇꯅꯤ꯫ ꯑꯩꯈꯣꯏ ꯏꯆꯥꯁꯤꯡꯒꯤꯗꯃꯛ ꯑꯋꯥꯕ ꯀꯌꯥ ꯈꯥꯡꯕ ꯇꯥꯕꯅꯤ ꯃꯈꯣꯏ ꯕꯕꯥ꯫ ꯏꯆꯥꯁꯤꯡꯁꯦ ꯃꯤ ꯑꯣꯏꯍꯟꯗꯕ ꯌꯥꯗꯦꯀꯣ ꯃꯈꯣꯏ ꯕꯕꯥ꯫" "ꯃꯃꯥ, ꯌꯦꯡꯉꯨ, ꯏꯆꯥꯁꯤꯡꯁꯦ ꯅꯨꯡꯁꯤꯗ꯭ꯔꯥ? ꯅꯥꯇꯩ ꯆꯥꯕ ꯃꯐꯤ ꯃꯔꯣꯜ ꯑꯃꯠꯇ ꯐꯥꯎꯕ ꯊꯣꯟꯕꯤꯕ ꯉꯝꯗ꯭ꯔꯤ꯫ ꯃꯁꯤ ꯃꯇꯪ ꯂꯩꯕꯤꯌꯨ ꯍꯥꯏꯖꯕꯁꯨ ꯉꯝꯗꯦ꯫ ꯍꯔꯥꯎ ꯀꯨꯝꯍꯩ ꯑꯃ ꯂꯥꯛꯄꯗ ꯃꯃꯥꯟ ꯃꯃꯥꯟꯅꯕꯒꯤ ꯃꯔꯛꯇ ꯌꯥꯎꯖꯕꯁꯨ ꯐꯪꯖꯗ꯭ꯔꯤ꯫ ꯅꯪ ꯑꯩꯒꯤ ꯏꯆꯥ ꯑꯣꯏꯅ ꯄꯣꯛꯂꯨꯔꯕꯅꯤꯅ ꯂꯣꯏꯅ ꯃꯥꯡꯂꯅꯤꯀꯣ ꯃꯈꯣꯏꯁꯦ꯫" ꯊꯣꯏꯕꯤꯅ ꯃꯥꯒꯤ ꯅꯨꯄꯥꯒꯤ ꯊꯧꯅꯥ ꯍꯥꯞꯇꯨꯅ ꯍꯥꯏꯔꯛꯏ, "ꯃꯈꯣꯏ ꯕꯕꯥ, ꯑꯗꯨꯝꯅ ꯈꯟꯒꯨꯝꯁꯤ꯫ ꯑꯋꯥꯕ ꯃꯆꯥ ꯂꯦꯝꯅ ꯃꯥꯡꯗꯦ ꯍꯥꯏꯅꯩ꯫ ꯏꯁꯣꯔ ꯂꯩꯔꯤꯁꯤꯗꯤ꯫ ꯅꯣꯡꯃꯗꯤ ꯁꯣꯏꯗꯅ ꯑꯩꯈꯣꯏꯁꯨ ꯏꯆꯥꯁꯤꯡꯒꯤ ꯃꯄꯥꯜ ꯆꯥꯗꯨꯅ ꯅꯨꯡꯉꯥꯏꯅ ꯄꯥꯟꯈꯤꯅꯤ꯫ ꯐꯔꯦꯁꯦ, ꯆꯠꯊꯣꯛꯄꯤꯈ꯭ꯔꯅꯨ, ꯄꯣꯊꯥꯕꯤꯔꯣ, ꯑꯩ ꯆꯥꯛ ꯊꯣꯡꯒꯠꯆꯔꯒꯦ꯫" ꯑꯁꯤ ꯍꯥꯏꯔꯝꯂꯒ ꯃꯥꯒꯤ ꯅꯨꯄꯥꯕꯨ ꯄꯣꯊꯥꯍꯜꯂꯝꯂꯒ ꯊꯣꯏꯕꯤ ꯆꯥꯛꯈꯨꯝꯗ ꯆꯪꯈꯤ꯫ ꯑꯗꯨꯒ ꯃꯆꯥ ꯃꯉꯥꯕꯨ ꯌꯦꯡꯂꯒ ꯍꯥꯏꯔꯛꯏ, "ꯏꯕꯨꯡꯉꯣ, ꯅꯪ ꯂꯥꯏꯔꯤꯛ ꯄꯥꯔꯨꯔꯣ, ꯏꯃꯥ ꯆꯥꯛ ꯊꯣꯡꯂꯒꯦ꯫" ꯂꯥꯏꯔꯤꯛ ꯂꯥꯏꯁꯨꯗ ꯃꯤꯀꯣꯛꯇ ꯊꯣꯡꯂꯛꯄ ꯃꯉꯥꯜꯁꯨ, "ꯍꯣꯏ ꯏꯃꯥ" ꯍꯥꯏꯔꯒ ꯃꯥꯒꯤ ꯀꯥꯗ ꯆꯪꯗꯨꯅ ꯂꯥꯏꯔꯤꯛ ꯄꯥꯈꯤ꯫ ꯊꯣꯏꯕꯤ ꯆꯥꯛ ꯊꯣꯡꯒꯠꯄ ꯍꯧꯏ꯫ ꯆꯥꯛ ꯊꯣꯡꯅ ꯊꯣꯡꯅ ꯆꯥꯛꯈꯨꯝ ꯂꯩꯔꯪ ꯃꯅꯥꯛ ꯑꯗꯨꯗ ꯐꯝꯂꯒ ꯃꯍꯥꯛ ꯃꯈꯨ ꯑꯗꯨꯗ ꯃꯀꯣꯛꯇꯨ ꯌꯨꯡꯁꯤꯟꯗꯨꯅ ꯌꯥꯝꯅ ꯃꯊꯃꯣꯏ ꯁꯣꯛꯅ ꯂꯣꯟꯅ ꯀꯞꯄꯤ꯫ ꯑꯁꯨꯝꯅ ꯏꯃꯨꯡꯗꯨ ꯆꯦꯛꯃꯨꯛ ꯂꯥꯎꯅꯈꯤꯗ꯭ꯔꯤ꯫ ꯃꯉꯥꯜ ꯂꯥꯏꯔꯤꯛ ꯄꯥꯅ ꯄꯥꯅ ꯈꯟꯈꯤ, "ꯑꯩꯈꯣꯏꯒꯤ ꯍꯣꯠꯅꯕꯗ ꯏꯃꯥꯒ ꯕꯕꯥꯒꯁꯦ ꯀꯌꯥꯗ ꯋꯥꯔꯤꯒ꯫ ꯅꯣꯡꯃꯇ ꯌꯨ ꯊꯛꯇꯕ ꯕꯕꯥꯁꯨ ꯉꯁꯤꯗꯤ ꯌꯨ ꯊꯛꯂꯦ꯫ ꯀꯔꯝꯕ ꯃꯇꯝꯗ ꯑꯩꯈꯣꯏꯅ ꯏꯃꯥ ꯏꯄꯥꯒꯤ ꯂꯃꯟ ꯁꯤꯡꯕ ꯉꯝꯖꯒꯅꯤ?" ꯃꯃꯤꯠꯇꯒꯤ ꯃꯄꯤ ꯇꯥꯅ ꯃꯉꯥꯜ ꯂꯥꯏꯅꯤꯡꯊꯧ ꯁꯅꯥꯃꯍꯤꯕꯨ ꯈꯨꯔꯨꯝꯖꯕ ꯈꯨꯗꯤꯡꯗ ꯃꯃꯥ ꯃꯄꯥ ꯑꯅꯤꯒꯤ ꯂꯃꯟ ꯁꯤꯡꯕ ꯉꯝꯖꯒꯦ ꯍꯥꯏꯅ ꯅꯤꯖꯈꯤ꯫ ꯑꯁꯨꯝꯅ ꯑꯃꯨꯛ ꯅꯣꯡꯃ ꯅꯤꯅꯤ ꯍꯧꯈ꯭ꯔꯦ꯫ ꯅꯤꯡꯊꯦꯝꯒꯤ ꯏꯃꯨꯡꯒꯤ ꯐꯤꯕꯝꯁꯨ ꯐꯒꯠꯂꯛꯄ ꯂꯩꯇꯦ꯫ ꯅꯣꯡꯃ ꯅꯨꯃꯤꯗꯥꯡ ꯑꯃ ꯇꯨꯝꯂꯝꯗꯥꯏꯗ ꯊꯣꯏꯕꯤꯅ ꯃꯄꯨꯔꯣꯏꯕꯗ ꯋꯥꯐꯝ ꯑꯃ ꯍꯧꯗꯣꯛꯆꯩ꯫ "ꯃꯈꯣꯏ ꯕꯕꯥ, ꯑꯩ ꯃꯈꯣꯏ ꯕꯕꯥꯗ ꯋꯥ ꯑꯃꯇ ꯍꯧꯗꯣꯛꯆꯒꯦꯕ꯫" "ꯀꯔꯤ ꯋꯥꯅꯣ?" "ꯃꯣꯏꯕꯥꯅ ꯅꯣꯡꯃꯒꯤ ꯑꯐꯪ ꯑꯐꯪꯕ ꯁꯨꯔꯒ ꯏꯃꯨꯡꯒꯤ ꯑꯋꯥꯠꯄ ꯃꯦꯟꯁꯤꯟꯕꯁꯤꯅꯗꯤ ꯏꯆꯥꯁꯤꯡꯒꯤ ꯃꯅꯤꯡ ꯊꯨꯡꯍꯟꯕ ꯉꯝꯒꯅꯤ ꯊꯥꯖꯗ꯭ꯔꯦ꯫ ꯑꯩꯅꯁꯨ ꯅꯇꯦꯡ ꯑꯃꯠꯇ ꯄꯥꯡꯕꯁꯨ ꯉꯝꯗꯦ꯫ ꯑꯗꯨꯅ ꯑꯩꯁꯨ ꯍꯌꯦꯡꯗꯒꯤꯗꯤ ꯄꯥꯠꯇ ꯀꯨꯝꯂꯒꯦ꯫ ꯃꯗꯨꯅ ꯃꯈꯣꯏ ꯕꯕꯥꯒꯤ ꯃꯇꯦꯡ ꯈꯔ ꯄꯥꯡꯕ ꯉꯝꯕ꯭ꯔꯥ ꯌꯦꯡꯂꯒꯦ꯫" ꯊꯣꯏꯕꯤꯅ ꯊꯕꯛ ꯁꯨꯕꯒꯤ ꯋꯥꯐꯝ ꯍꯧꯗꯣꯔꯛꯄꯗ ꯅꯤꯡꯊꯦꯝ ꯊꯃꯣꯏ ꯀꯥꯏꯔꯦ꯫ ꯊꯣꯏꯕꯤꯒꯤ ꯃꯈꯨꯠꯇꯨ ꯆꯦꯠꯅ ꯄꯥꯏꯔꯒ ꯅꯤꯡꯊꯦꯝ ꯊꯣꯏꯕꯤꯕꯨ ꯌꯦꯡꯂꯒ ꯍꯪꯂꯛꯏ, "ꯃꯃꯥ, ꯅꯪ ꯑꯩꯅ ꯅꯣꯡꯃ ꯌꯨ ꯊꯛꯂꯒ ꯍꯜꯂꯛꯈꯤꯕꯗꯨꯒꯤ ꯑꯩꯕꯨ ꯉꯁꯤ ꯐꯥꯎꯕ ꯋꯥꯔꯧꯔꯤꯕ꯭ꯔꯣ?" ꯊꯣꯏꯕꯤ ꯃꯥꯒꯤ ꯅꯨꯄꯥꯗ ꯌꯦꯡꯂꯒ, "ꯃꯣꯏꯕꯥ, ꯑꯩ ꯐꯅ ꯂꯥꯏꯔꯕꯁꯨ ꯅꯪꯕꯨꯗꯤ ꯋꯥꯍꯟꯅꯤꯡꯗꯦ ꯃꯃꯥ꯫ ꯏꯅꯥꯛꯇ ꯍꯦꯛ ꯂꯥꯛꯈꯤꯕ ꯅꯨꯃꯤꯠꯇꯨꯗꯒꯤ ꯑꯩꯅ ꯅꯪꯕꯨ ꯅꯣꯡꯃꯇꯁꯨ ꯃꯥꯏꯊꯣꯡ ꯃꯀꯥ ꯂꯥꯝꯅ ꯂꯩꯍꯟꯕ ꯉꯝꯗ꯭ꯔꯤ꯫ ꯑꯩꯁꯤꯕꯨ ꯍꯤꯡꯂꯨꯕꯒꯤ ꯀꯔꯤ ꯀꯥꯟꯅꯔꯤꯕꯒꯦ ꯃꯃꯥ?" ꯅꯤꯡꯊꯦꯝ ꯊꯣꯏꯕꯤꯒꯤ ꯃꯈꯨꯠꯇꯨ ꯃꯃꯥꯏꯗ ꯊꯝꯂꯒ ꯃꯊꯃꯣꯏ ꯁꯣꯛꯅ ꯀꯞꯂꯛꯏ꯫ ꯊꯣꯏꯕꯤ ꯃꯃꯤꯠꯇ ꯃꯄꯤ ꯏꯔꯥ ꯆꯦꯜꯂꯛꯏ꯫ ꯃꯄꯨꯔꯣꯏꯕꯕꯨ ꯌꯦꯡꯂꯒ ꯈꯨꯝꯂꯛꯏ, "ꯀꯔꯤꯅꯣ ꯃꯣꯏꯕꯥꯅ ꯇꯥꯛꯄꯤꯔꯤꯕꯗꯨꯕꯣ? ꯑꯩꯕꯨ ꯀꯅꯥꯅꯤ ꯍꯥꯏꯅ ꯈꯟꯕꯤꯔꯨꯔꯕꯒꯦ? ꯑꯩꯁꯦ ꯃꯣꯏꯕꯥꯒꯤ ꯂꯣꯏꯅꯕꯤꯅꯤ, ꯏꯆꯥꯁꯤꯡꯒꯤꯅ ꯃꯃꯥꯅꯤ꯫ ꯃꯣꯏ ꯕꯕꯥꯒꯤ ꯑꯋꯥ ꯅꯨꯡꯉꯥꯏꯗ ꯑꯩꯁꯨ ꯁꯔꯨꯛ ꯌꯥꯐꯝ ꯊꯣꯛꯇꯕ꯭ꯔꯣ ꯃꯣꯏ ꯕꯕꯥ? ꯃꯣꯏ ꯕꯕꯥꯒꯤ ꯑꯋꯥꯕ ꯑꯩꯕꯨ ꯀꯔꯝꯅ ꯌꯦꯡꯗꯨꯅ ꯂꯩꯌꯨ ꯍꯥꯏꯕꯅꯣ ꯃꯣꯏ ꯕꯕꯥ? ꯑꯩ ꯊꯃꯣꯏꯁꯤ ꯀꯥꯏꯔꯦ ꯃꯣꯏ ꯕꯕꯥ꯫ ꯑꯩ ꯊꯃꯣꯏꯁꯤ ꯀꯥꯏꯔꯦ" ꯍꯥꯏꯗꯨꯅ ꯊꯣꯏꯕꯤ ꯃꯄꯨꯔꯣꯏꯕꯒꯤ ꯂꯦꯡꯖꯨꯝꯗ ꯃꯀꯣꯛꯇꯨ ꯉꯥꯗꯨꯅ ꯀꯞꯈꯤ꯫ ꯊꯣꯏꯕꯤ ꯃꯃꯥꯏ ꯑꯗꯨ ꯅꯣꯛꯈꯠꯂꯛꯂꯒ, "ꯃꯣꯏ ꯕꯕꯥ, ꯑꯩꯅ ꯍꯥꯏꯖꯕꯁꯦ ꯌꯥꯕꯤꯌꯨ꯫ ꯑꯩ ꯃꯣꯏ ꯕꯕꯥꯕꯨ ꯅꯨꯡꯁꯤꯌꯦ꯫ ꯁꯦ, ꯅꯅꯥꯏ ꯅꯨꯄꯤꯅ ꯍꯥꯏꯖꯔꯤꯕꯁꯦ ꯌꯥꯕꯤꯌꯨ ꯃꯣꯏ ꯕꯕꯥ꯫" ꯌꯥꯅꯤꯡꯗ ꯌꯥꯅꯤꯡꯗ ꯊꯣꯏꯕꯤꯒꯤ ꯋꯥꯐꯝꯗꯨ ꯎꯄꯥꯏ ꯂꯩꯇ꯭ꯔꯕ ꯅꯤꯡꯊꯦꯝꯅ ꯌꯥꯔꯦ꯫ ꯅꯨꯃꯤꯠꯇꯨꯒꯤ ꯅꯣꯡꯉꯥꯟꯕꯗꯒꯤ ꯊꯣꯏꯕꯤꯅ ꯑꯌꯨꯛ ꯉꯟꯇꯥ ꯆꯥꯛꯉꯟ ꯊꯣꯡꯂꯒ ꯊꯝꯕꯤꯔꯝꯂꯦ ꯃꯆꯥꯒꯤ, ꯑꯗꯨꯒ ꯃꯥꯒꯤ ꯁꯔꯨꯛ ꯆꯥꯛꯌꯣꯝ ꯌꯣꯝꯂꯒ ꯄꯥꯠꯇ ꯀꯨꯝꯈ꯭ꯔꯦ꯫ ꯃꯄꯨꯔꯣꯏꯕ ꯅꯤꯡꯊꯦꯝꯁꯨ ꯊꯕꯛ ꯆꯠꯂꯤ꯫ ꯊꯣꯏꯕꯤ ꯄꯥꯠꯇ ꯀꯨꯝꯗꯨꯅ ꯉꯥ ꯐꯥꯕ, ꯍꯦꯟꯁꯥꯡ ꯅꯥꯄꯤ ꯍꯦꯛꯄ, ꯑꯗꯨꯒ ꯑꯃꯨꯛ ꯌꯣꯟꯕ ꯇꯧꯔꯒ ꯃꯆꯥꯁꯤꯡꯒꯤꯗꯃꯛ, ꯃꯄꯨꯔꯣꯏꯕꯒꯤꯗꯃꯛ ꯃꯇꯦꯡ ꯄꯥꯡꯂꯛꯈꯤ꯫ ꯑꯁꯨꯝꯅ ꯇꯥꯏꯕꯪ ꯀꯨꯝꯍꯩ ꯌꯥꯎꯔꯤꯉꯩ ꯅꯣꯡꯃ ꯑꯌꯨꯛ ꯑꯃ ꯊꯣꯏꯕꯤ ꯀꯩꯊꯦꯜ ꯀꯥꯅꯕ ꯊꯧꯔꯥꯡ ꯇꯧꯔꯤꯉꯩ ꯄꯤꯛꯂꯤꯕ ꯃꯆꯥꯅꯨꯄꯥ ꯑꯇꯣꯝꯕ ꯅꯅꯥꯎꯅ ꯃꯃꯥꯗ ꯆꯦꯠꯅ ꯀꯣꯟꯁꯤꯜꯂꯒ ꯍꯥꯏꯔꯛꯈꯤ, "ꯏꯃꯥ, ꯍꯣꯔꯦꯟ ꯉꯟꯅ ꯍꯜꯂꯛꯎꯀꯣ꯫ ꯑꯗꯨꯒ ꯏꯃꯥ, ꯉꯁꯤꯗꯤ ꯏꯅꯥꯛ ꯈꯨꯟꯕꯒꯤ ꯑꯆꯥꯄꯣꯠꯁꯨ ꯂꯩꯕꯤꯔꯛꯎꯀꯣ꯫" ꯋꯥꯍꯩꯁꯤ ꯇꯥꯕꯗ ꯀꯔꯤꯒꯤꯅꯣ ꯈꯪꯗꯦ, ꯊꯣꯏꯕꯤ ꯅꯍꯥꯟ ꯃꯈꯩꯒ ꯃꯥꯟꯅꯗꯕ ꯃꯑꯣꯡꯗ ꯈꯣꯡꯗꯒꯤ ꯇꯣꯟ ꯐꯥꯎꯕ ꯇꯨ ꯆꯨꯡꯕꯒ ꯂꯣꯏꯅꯅ ꯃꯆꯥꯕꯨ ꯅꯨꯡꯁꯤꯕ ꯐꯥꯎꯈꯤ꯫ ꯊꯣꯏꯕꯤ ꯃꯆꯥꯕꯨ ꯌꯦꯡꯂꯒ ꯈꯨꯝꯃꯤ, "ꯏꯃꯥ, ꯉꯟꯅ ꯍꯜꯂꯛꯀꯦ꯫ ꯏꯆꯥꯒꯤ ꯏꯅꯥꯛ ꯈꯨꯟꯕꯒꯤ ꯑꯆꯥꯄꯣꯠꯁꯨ ꯂꯩꯔꯛꯀꯦꯀꯣ꯫ ꯅꯅꯥꯎ ꯗꯗꯥꯒ ꯅꯤꯡꯊꯤꯅ ꯂꯩꯔꯝꯃꯨꯀꯣ, ꯆꯠꯊꯣꯛꯀꯅꯨ꯫ ꯂꯝꯕꯤꯗ ꯄꯨꯈ꯭ꯔꯤ ꯃꯄꯥꯟꯗ ꯊꯣꯛꯂꯒ ꯁꯥꯟꯅꯔꯝꯒꯅꯨꯀꯣ꯫" "ꯍꯣꯏ ꯏꯃꯥ꯫" ꯅꯅꯥꯎꯅ ꯏꯅꯥꯛ ꯈꯨꯟꯕꯒꯤ ꯑꯆꯥꯄꯣꯠ ꯍꯥꯏꯔꯤꯕꯗꯣ ꯑꯪꯀꯜ ꯆꯤꯞ ꯂꯦꯁꯇꯨꯅꯤ꯫ ꯃꯈꯣꯏꯒꯤ ꯂꯩꯀꯥꯏꯗ ꯑꯆꯥꯄꯣꯠꯁꯤ ꯏꯅꯥꯛ ꯈꯨꯟꯕ ꯃꯆꯥꯁꯤꯡꯇꯅ ꯅꯝꯅ ꯆꯥꯏ꯫ ꯑꯗꯨꯒꯤꯅꯤ ꯃꯍꯥꯛꯅ ꯏꯅꯥꯛ ꯈꯨꯟꯕꯒꯤ ꯑꯆꯥꯄꯣꯠ ꯍꯥꯏꯔꯤꯕ ꯑꯗꯣ꯫ ꯅꯨꯃꯤꯠꯇꯣ ꯀ꯭ꯋꯥꯛꯁꯨ ꯂꯥꯛꯅ ꯂꯥꯛꯅ ꯈꯣꯡꯂꯤ, ꯌꯦꯠ ꯊꯪꯕ ꯄꯥꯝꯕꯣꯝꯁꯨ ꯌꯥꯝꯅ ꯆꯣꯡꯂꯤ꯫ ꯊꯣꯏꯕꯤ ꯊꯋꯥꯏ ꯃꯤꯁꯨ ꯐꯥꯖꯤꯟꯖꯔꯤ꯫ ꯊꯣꯏꯕꯤ ꯍꯥꯟꯅꯒ ꯃꯥꯟꯅꯗꯕ ꯃꯑꯣꯡꯗ ꯃꯪꯁꯨ ꯌꯥꯝꯅ ꯅꯨꯡꯉꯥꯏꯔꯝꯗꯦ꯫ ꯀꯔꯤꯕꯨ ꯊꯣꯛꯂꯒꯕ ꯈꯜꯂꯤ꯫ ꯈꯟꯅ ꯈꯟꯅ ꯑꯁꯨꯝ ꯊꯣꯛꯂꯛꯏ ꯀꯩꯊꯦꯜ ꯑꯗꯨꯕꯨ ꯈꯣꯡꯀꯥꯞ 5-10 ꯊꯥꯡꯗꯨꯅ ꯊꯣꯡꯒꯥꯜ ꯌꯧꯔꯛꯄꯗ ꯊꯣꯏꯕꯤꯅ ꯃꯕꯨꯛꯅꯤꯡꯗ ꯃꯑꯣꯡ ꯃꯑꯣꯡ ꯈꯜꯂꯤ꯫ ꯉꯁꯤ ꯊꯣꯔꯛꯂꯤꯕ ꯈꯣꯡꯁꯤꯅ ꯄꯨꯟꯁꯤꯒꯤ ꯑꯔꯣꯏꯕ ꯑꯣꯏꯅ ꯀꯩꯊꯦꯜ ꯀꯥꯕ ꯑꯣꯏꯒꯗꯧꯔꯤꯕ꯭ꯔꯥ? ꯂꯥꯏꯅꯤꯡꯊꯧ ꯁꯅꯥꯃꯍꯤꯗ ꯃꯆꯥꯁꯤꯡꯒꯤꯗꯃꯛ ꯌꯥꯏꯐ ꯃꯪꯒꯣꯜ ꯅꯤꯖꯔꯝꯃꯤ꯫ ꯂꯣꯏꯅꯅ ꯊꯣꯡꯒꯥꯜꯗꯒꯤ ꯑꯃꯨꯛꯇꯪ ꯌꯨꯝꯂꯣꯝꯗ ꯃꯤꯠꯌꯦꯡ ꯊꯝꯖꯔꯛꯏ꯫ ꯌꯨꯝꯒꯤ ꯑꯀꯣꯏꯕ ꯇꯔꯨ ꯇꯅꯥꯜ ꯍꯧꯏ꯫ ꯑꯃꯔꯣꯝꯗ ꯃꯆꯥ ꯃꯉꯥꯜꯅ ꯅꯅꯥꯎꯒ ꯑꯌꯨꯛꯀꯤ ꯆꯔꯥ ꯋꯥꯟꯃꯤꯟꯅꯍꯧꯏ꯫ ꯃꯉꯥꯜꯅ ꯅꯅꯥꯎꯕꯨ ꯅꯨꯡꯁꯤꯅ ꯆꯥꯛ ꯏꯟꯕꯤꯍꯧꯏ꯫ ꯄꯨꯝꯅꯃꯛꯁꯤ ꯎꯔꯨꯔꯒ ꯉꯁꯤꯗꯤ ꯊꯣꯏꯕꯤ ꯃꯊꯃꯣꯏ ꯄꯨꯕ ꯉꯝꯂꯛꯇ꯭ꯔꯤ꯫ ꯃꯤꯠꯂꯨ ꯄꯤꯔꯥꯡ ꯁꯤꯟꯊꯅ ꯂꯥꯞꯅ ꯃꯆꯥꯁꯤꯡꯗ ꯃꯪꯒꯣꯜ ꯄꯤꯖꯔꯝꯃꯤ꯫ ꯏꯃꯥꯒꯤ ꯏꯕꯨꯡꯉꯣ ꯑꯅꯤꯃꯛ ꯄꯨꯟꯁꯤ ꯆꯨꯞꯄ ꯅꯆꯤꯜ ꯅꯅꯥꯎ ꯈꯠꯅꯒꯅꯨꯀꯣ꯫ ꯇꯥꯏꯕꯪ ꯃꯄꯨ ꯃꯍꯥꯛꯅ ꯃꯇꯝ ꯄꯨꯝꯕꯗ ꯏꯆꯥꯁꯤꯡꯕꯨ ꯊꯧꯖꯥꯟꯕꯤꯁꯅꯨ꯫ ꯑꯁꯨꯝꯅ ꯅꯣꯡꯃꯒꯤ ꯄꯥꯡꯗꯕ ꯌꯥꯗ꯭ꯔꯕ ꯁꯤꯟꯊꯥ ꯑꯣꯏꯅ ꯊꯣꯏꯕꯤ ꯀꯩꯊꯦꯜ ꯀꯥꯔꯛꯂꯤ꯫ ꯅꯨꯃꯤꯗꯥꯡꯅꯤ꯫ ꯃꯉꯥꯜ ꯑꯃꯗꯤ ꯅꯅꯥꯎ ꯃꯆꯤꯜ ꯃꯅꯥꯎ ꯑꯅꯤꯅ ꯎꯈꯣꯡ ꯇꯦꯟꯗ ꯉꯥꯗꯨꯅ ꯃꯃꯥ ꯃꯄꯥꯅ ꯍꯜꯂꯛꯀꯗꯕ ꯂꯝꯕꯤꯗ ꯇꯤꯉꯛ ꯇꯤꯉꯛ ꯌꯦꯡꯗꯨꯅ ꯂꯩ꯫ ꯅꯅꯥꯎ ꯃꯌꯥꯝꯕꯗ ꯌꯦꯡꯂꯒ, "ꯗꯗꯥ, ꯏꯃꯥꯒ ꯕꯕꯥꯒ ꯍꯜꯂꯛꯇ꯭ꯔꯤꯁꯦ ꯀꯩꯒꯤꯅꯣ?" "ꯅꯅꯥꯎ, ꯃꯃꯥꯒ ꯕꯕꯥꯒ ꯍꯜꯂꯛꯑꯅꯤꯌꯦ, ꯑꯆꯥꯄꯣꯠꯁꯨ ꯂꯩꯔꯛꯀꯅꯤ ꯍꯥꯏꯕꯅꯤ꯫" "ꯗꯗꯥ, ꯊꯣꯡꯒꯥꯟꯗ ꯊꯣꯛꯂꯒ ꯃꯃꯥꯒ ꯕꯕꯥꯒ ꯍꯜꯂꯛꯄ꯭ꯔꯥ ꯌꯦꯡꯂꯨꯁꯤꯔꯥ?" ꯃꯉꯥꯜ ꯃꯅꯥꯎꯅꯨꯄꯥꯕꯨ ꯊꯦꯝꯖꯤꯜꯂꯤ꯫ "ꯅꯅꯥꯎ, ꯅꯪ ꯀꯤꯗ꯭ꯔꯥ? ꯆꯨꯔꯥꯟ ꯊꯥꯕ ꯊꯣꯛꯏ ꯍꯥꯏꯕꯅꯤ, ꯑꯉꯥꯡ ꯃꯌꯥꯝ ꯐꯥꯏ ꯍꯥꯏꯕꯅꯤ꯫ ꯗꯗꯥꯒ ꯏꯃꯨꯡꯗ ꯆꯪꯁꯤꯜꯂꯣ꯫ ꯗꯗꯥ ꯋꯥꯔꯤ ꯅꯨꯡꯉꯥꯏꯕ ꯂꯤꯕꯤꯒꯦ ꯂꯥꯛꯑꯣ꯫" ꯃꯆꯤꯟ ꯃꯅꯥꯎ ꯏꯃꯨꯡꯗ ꯆꯪꯈꯤ꯫ ꯊꯣꯏꯕꯤꯁꯨ ꯀꯩꯊꯦꯜꯗꯒꯤ ꯍꯜꯂꯛꯏ꯫ ꯉꯁꯤꯗꯤ ꯄꯣꯠꯆꯤꯠ ꯐꯩ ꯈꯟ ꯍꯔꯥꯎ ꯍꯔꯥꯎꯅ ꯃꯆꯥꯁꯤꯡꯒ ꯉꯁꯤꯗꯤ ꯍꯦꯟꯖꯥꯡ ꯑꯍꯥꯎꯕ ꯑꯃꯇꯪ ꯆꯥꯃꯤꯟꯅꯒꯦ ꯍꯥꯏꯗꯨꯅ ꯍꯜꯂꯛꯄꯅꯤ꯫ ꯃꯆꯥ ꯅꯅꯥꯎꯅ ꯂꯩꯔꯛꯎ ꯍꯥꯏꯔꯛꯈꯤꯕ ꯏꯅꯥꯛ ꯈꯨꯟꯕꯒꯤ ꯑꯆꯥꯄꯣꯠ ꯍꯥꯏꯕꯗꯨꯁꯨ ꯗꯨꯀꯥꯟꯗꯒꯤ ꯂꯩꯔꯤ꯫ ꯂꯝꯕꯤꯗ ꯃꯄꯨꯔꯣꯏꯕ ꯅꯤꯡꯊꯦꯝꯒꯁꯨ ꯊꯦꯡꯅꯔꯤ꯫ ꯍꯜꯂꯛꯃꯤꯟꯅꯩ ꯄꯨꯟꯅ ꯃꯈꯣꯏ ꯑꯅꯤꯃꯛ꯫ ꯁꯨꯝ ꯍꯜꯂꯛꯄꯗ ꯂꯝꯕꯤꯗ ꯄꯥꯈꯪ ꯂꯩꯁꯥꯕꯤ ꯂꯩꯀꯥꯏꯒꯤ ꯃꯤꯑꯣꯏ ꯈꯔꯅ ꯃꯈꯣꯏ ꯑꯅꯤꯗ ꯂꯛꯅꯔꯛꯏ꯫ "ꯇꯥ ꯅꯤꯡꯊꯦꯝ, ꯏꯆꯦ ꯊꯣꯏꯕꯤꯁꯦ ꯅꯣꯡꯃ ꯅꯣꯡꯃꯒꯤ ꯃꯁꯛ ꯁꯨꯝ ꯐꯖꯊꯣꯔꯛꯂꯦ꯫ ꯌꯥꯝ ꯅꯨꯡꯉꯥꯏꯅ ꯊꯝꯕꯤꯔ ꯃꯥꯜꯂꯦꯀꯣ꯫" ꯃꯤꯑꯣꯏ ꯑꯃꯅꯁꯨ ꯃꯇꯦꯡ ꯄꯥꯡꯁꯤꯜꯂꯛꯏ꯫ "ꯍꯣꯏꯅꯦ, ꯏꯇꯩꯃ ꯊꯣꯏꯕꯤꯁꯤ ꯅꯣꯡꯃ ꯅꯣꯡꯃꯒꯤ ꯑꯍꯜ ꯑꯣꯏꯔꯛꯀꯗ꯭ꯔꯥ ꯍꯥꯏꯔꯒ ꯃꯌꯣꯛ ꯋꯥ ꯁꯥꯟꯅꯕ꯭ꯔꯥ ꯀꯩꯅꯣ ꯁꯨꯝ ꯐꯖꯊꯣꯔꯛꯂꯦ꯫ ꯆꯦꯛꯁꯤꯟꯖꯧꯀꯣ ꯇꯥꯃꯣ ꯅꯤꯡꯊꯦꯝ, ꯏꯇꯩꯃꯁꯦ ꯍꯤꯗꯤꯡꯒ ꯂꯂꯣꯟꯕꯅꯒ ꯐꯥꯖꯈꯤꯅꯤ꯫" ꯅꯤꯡꯊꯦꯝꯅ ꯐꯥꯒꯤ ꯇꯥꯊꯣꯛꯅ ꯈꯨꯝꯂꯝꯃꯤ꯫ "ꯍꯣꯏ, ꯑꯩꯈꯣꯏ ꯏꯇꯩ ꯏꯅꯥꯎꯗꯤ ꯁꯤꯔꯁꯨ ꯄꯨꯟꯅ ꯁꯤꯃꯤꯟꯅꯔꯅꯤꯌꯦ꯫ ꯃꯄꯣꯛꯁꯤꯃꯒꯤ ꯁꯨꯛꯊꯥ ꯍꯦꯛ ꯊꯥꯗꯣꯛꯅꯔꯔꯣꯏ꯫" ꯊꯣꯏꯕꯤ ꯏꯀꯥꯏꯔꯞ ꯇꯧꯅ, "ꯑꯁ, ꯃꯈꯣꯏ ꯕꯕꯥꯁꯤꯃ, ꯑꯁꯤꯕꯨ ꯋꯥꯅꯤꯅ꯫" ꯑꯁꯨꯝꯅ ꯋꯥꯔꯤ ꯁꯥꯟꯅ ꯁꯥꯟꯅ ꯁꯨꯝ ꯂꯥꯛꯄꯗ ꯈꯪꯍꯧꯗꯅ ꯃꯌꯥꯏ ꯀꯜꯂꯕ ꯌꯨꯒꯤ ꯅꯤꯁꯥꯅ ꯉꯥꯎꯔꯕ ꯗ꯭ꯔꯥꯏꯚꯔ ꯑꯃ ꯀꯟꯅ ꯊꯧꯔꯛꯄ ꯒꯥꯔꯤꯅ ꯅꯤꯡꯊꯦꯝ ꯑꯃꯗꯤ ꯊꯣꯏꯕꯤꯕꯨ ꯊꯣꯝꯂꯝꯂꯒ ꯑꯗꯨꯃꯛ ꯍꯟꯅ ꯌꯦꯡꯕꯤꯔꯝꯗꯅ ꯆꯠꯈꯤ꯫ ꯊꯣꯏꯕꯤ ꯃꯤꯀꯨꯞ ꯑꯗꯨꯗ ꯄꯨꯟꯁꯤꯒꯤ ꯑꯔꯣꯏꯕ ꯁꯣꯔ ꯍꯣꯟꯈꯤ꯫ ꯃꯄꯨꯔꯣꯏꯕ ꯅꯤꯡꯊꯦꯝꯁꯨ ꯂꯝꯕꯤꯒꯤ ꯆꯤꯗꯥꯏꯗ ꯂꯩꯔꯝꯕ ꯅꯨꯡꯖꯥꯎ ꯑꯃꯗ ꯃꯀꯣꯛ ꯌꯩꯁꯤꯟꯈꯤꯗꯨꯅ ꯄꯨꯟꯁꯤꯒꯤ ꯑꯣꯏꯅ ꯑꯃꯨꯛ ꯍꯜꯂꯛꯂꯔꯣꯏꯗꯕ ꯑꯋꯥ ꯅꯨꯡꯉꯥꯏ, ꯂꯥꯏꯔ ꯏꯅꯥꯛ ꯈꯨꯟꯕꯒꯤ ꯈꯦꯠꯅꯕ ꯂꯩꯇ꯭ꯔꯕ ꯇꯥꯝꯂꯕ ꯆꯤꯛꯂꯕ ꯂꯝꯗꯝ ꯑꯗꯨꯗ ꯅꯤꯡꯊꯦꯝꯒ ꯊꯣꯏꯕꯤꯒꯒꯤ ꯊꯋꯥꯏꯅ ꯑꯋꯥꯕ ꯀꯣꯛꯇꯨꯅ ꯆꯠꯈꯤ꯫ ꯃꯌꯥꯝꯅ ꯃꯤ ꯊꯣꯝꯂꯦ, ꯃꯤ ꯊꯣꯝꯂꯦ ꯍꯥꯏꯅ ꯍꯨꯞꯆꯤꯟꯅꯔꯛꯈꯤ꯫ ꯑꯣ, ꯑꯣꯟꯊꯣꯛꯄꯅꯤ꯫ ꯃꯄꯨ ꯅꯍꯥꯛꯀꯤ ꯃꯤꯆꯪ ꯃꯤꯈꯥꯏ, ꯑꯆꯥꯟ ꯃꯤꯔꯥꯟ ꯅꯥꯏꯕ ꯋꯥꯌꯦꯜ꯫ ꯁꯣꯝꯗꯅ ꯂꯝꯖꯥ ꯑꯣꯏꯍꯧꯔꯕ ꯃꯆꯥ ꯑꯅꯤꯅ ꯃꯃꯥ ꯃꯄꯥ ꯑꯅꯤꯅ ꯍꯜꯂꯛꯄ ꯉꯥꯏꯗꯨꯅ ꯂꯩꯔꯤ꯫ ꯑꯗꯨꯕꯨ ꯃꯃꯥ ꯃꯄꯥ ꯑꯅꯤꯒꯤ ꯄꯥꯎꯁꯤ ꯃꯆꯥ ꯑꯅꯤꯅ ꯈꯪꯂꯛꯄ ꯃꯤꯀꯨꯞ ꯑꯗꯨꯗ ꯃꯆꯥ ꯑꯅꯤꯒꯤ ꯄꯨꯟꯁꯤꯅ ꯀꯔꯤ ꯑꯣꯏꯍꯧꯒꯅꯤ?